ꯃꯥꯂꯦꯝꯒꯤ ꯃꯐꯝ ꯀꯌꯥꯗ ꯄꯥꯡꯊꯣꯛꯅꯕꯒꯨꯝ ꯃꯅꯤꯄꯨꯔ ꯑꯦꯗꯁ ꯀꯟꯇ꯭ꯔꯣꯜ ꯁꯣꯁꯥꯏꯇꯤ ꯏꯝꯐꯥꯜꯒꯤ ꯁ꯭ꯄꯣꯟꯁꯔ ꯃꯈꯥꯗ District AIDS Prevention and Control Unit ꯊꯧꯕꯥꯜꯅ ꯁꯤꯟꯗꯨꯅ ꯊꯧꯕꯥꯜ ꯋꯥꯡꯃ ꯇꯥꯕꯗ ꯂꯩꯕ WIGC children ꯍꯣꯝꯒꯤ VTC unit ꯍꯣꯜꯗ ꯉꯔꯥꯡ ꯋꯥꯔꯜ ꯑꯦꯗꯁ ꯗꯦ 2024ꯒꯤ ꯊꯧꯔꯝ ꯄꯥꯡꯊꯣꯛꯈ꯭ꯔꯦ꯫ "Take the Right Path, My Health, My Rights" ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ chief medical officer Thoubal doctor Y ꯅꯣꯀꯨꯜ, district ads control officer Thoubal doctor Y Bijendra, district malaria officer Thoubal doctor L ꯂꯂꯤꯠꯀꯨꯃꯥꯔ ꯑꯃꯗꯤ WIGC children ꯍꯣꯝꯒꯤ ꯄ꯭ꯔꯣꯖꯦꯛ ꯃꯦꯅꯦꯖꯔ K ꯑꯣꯀꯦꯟꯗ꯭ꯔꯣꯖꯤꯠꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯔꯤꯌꯦꯜ ꯔꯤꯀꯣꯚꯔꯤ ꯍꯣꯝꯒꯤ ꯍꯦꯜꯊ ꯋꯥꯔꯀꯔ L Bimol, project director in-charge S Nitish ꯑꯃꯗꯤ ꯋꯥꯉꯥꯡꯂꯣꯏ ꯀꯌꯥꯅ ꯁꯔꯨꯛ ꯌꯥꯈꯤꯕ ꯊꯧꯔꯝ ꯑꯗꯨꯗ ꯑꯊꯣꯏꯕ ꯃꯤꯊꯨꯡꯒꯤ ꯋꯥꯔꯣꯜ ꯄꯤꯔꯗꯨꯅ CMO Thoubal doctor ꯅꯣꯀꯨꯜꯅ ꯍꯥꯏ, HIV ꯑꯃꯁꯨꯡ ꯑꯦꯗꯁ ꯍꯥꯏꯔꯤꯕ ꯂꯥꯏꯅꯥ ꯑꯁꯤ ꯃꯈꯥ ꯇꯥꯅ ꯁꯟꯗꯣꯔꯛꯇꯅꯕ ꯃꯦꯗꯤꯀꯦꯜꯒꯤ ꯃꯥꯏꯀꯩꯗꯒꯤ ꯄꯥꯏꯈꯠꯄ ꯌꯥꯕ ꯈꯣꯡꯊꯥꯡ ꯀꯌꯥ ꯃꯥꯏ ꯄꯥꯛꯅ ꯄꯥꯏꯈꯠꯂꯦ꯫ ꯑꯗꯨꯕꯨ ꯁꯣꯁꯤꯌꯦꯜ ꯗꯤꯁꯀ꯭ꯔꯤꯃꯤꯅꯦꯁꯟꯒꯤ ꯆꯩꯊꯦꯡꯗꯤ ꯉꯁꯤ ꯐꯥꯎꯕ ꯀꯣꯛꯄ ꯉꯝꯗꯅ ꯂꯩꯕꯒꯨꯝ ꯇꯧꯔꯤ꯫ ꯃꯁꯤ ꯀꯣꯛꯍꯟꯅꯕ ꯉꯝꯅꯅꯕ ꯃꯤꯌꯥꯝ ꯄꯨꯟꯅ ꯍꯣꯠꯅꯃꯤꯟꯅꯕ ꯆꯪꯏ꯫ ꯑꯃꯔꯣꯝꯗ, ꯃꯥꯂꯦꯝꯒꯤ ꯑꯣꯏꯅ ꯀꯨꯝꯖꯥ 2030 ꯐꯥꯎꯕꯗ ꯂꯥꯏꯅꯥ ꯑꯁꯤ ꯃꯔꯨ ꯐꯪꯅ ꯃꯨꯊꯠꯅꯕ ꯄꯥꯟꯗꯝ ꯊꯝꯂꯤꯕ ꯑꯁꯤ ꯃꯄꯨꯡ ꯐꯥꯅ ꯑꯩꯈꯣꯏ ꯄꯨꯟꯅ ꯍꯣꯠꯅꯃꯤꯟꯅꯁꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯍꯦꯄꯥꯇꯥꯏꯇꯤꯁ Bꯒꯨꯝꯕ ꯌꯥꯎꯁꯜꯂꯛꯄꯗꯗꯤ ꯇ꯭ꯔꯤꯠꯃꯦꯟ ꯁꯥꯏꯠꯇ ꯈꯤꯇꯪ ꯀꯝꯄ꯭ꯂꯤꯀꯦꯇꯦꯗ ꯑꯣꯏꯗꯕ ꯌꯥꯎꯗꯕꯗꯤ ꯅꯠꯇꯦ꯫ ꯑꯗꯨ ꯍꯧꯖꯤꯛ ꯍꯥꯏꯕꯤꯈꯤꯕ ꯄꯣꯏꯟꯠꯇꯨꯗ ꯑꯩꯈꯣꯏ ꯁꯣꯁꯤꯌꯦꯜ ꯏꯁꯨꯁꯤꯅ ꯍꯦꯟꯅ ꯃꯔꯨ ꯑꯣꯏꯈꯠꯂꯦ꯫ ꯍꯥꯏꯔꯒꯗꯤ ꯃꯥꯒꯤ ꯇꯣꯉꯥꯟꯕ ꯃꯤ ꯑꯃ ꯑꯣꯏꯕꯅꯤꯅ ꯂꯥꯏꯅꯥꯗꯨ ꯂꯩꯔꯒꯁꯨ ꯃꯥꯅ ꯑꯗꯨꯗ ꯍꯤꯡꯅꯕꯒꯤ, ꯍꯥꯏꯗꯤ ꯂꯩꯇ ꯂꯥꯏꯔꯁꯨ ꯌꯥꯎꯔꯝꯒꯅꯤ, ꯂꯩꯇ ꯂꯥꯏꯔꯁꯨ ꯃꯌꯥꯝ ꯌꯥꯎꯗꯣꯏꯅꯤ꯫ ꯑꯗꯨꯅ ꯍꯤꯡꯅꯕꯒꯤ ꯂꯝꯕꯤꯗꯣ ꯂꯥꯛꯄ ꯃꯇꯝꯗ ꯍꯤꯗꯥꯛ ꯈꯛꯇꯪ ꯆꯥꯔꯒ ꯌꯥꯔꯛꯇꯕ, ꯑꯗꯨ ꯁꯣꯁꯤꯌꯦꯜ ꯁ꯭ꯇꯤꯒꯃꯥꯒꯤ ꯃꯇꯥꯡꯗ ꯑꯩꯈꯣꯏ ꯃꯃꯥꯡꯗꯁꯨ ꯃꯤꯇꯤꯡ ꯃꯌꯥꯝ ꯑꯃꯗꯤ ꯇꯧꯈ꯭ꯔꯦ, ꯑꯗꯨ DC ꯂꯦꯚꯦꯜꯗꯁꯨ ꯇꯧꯈ꯭ꯔꯦ꯫ ꯀꯔꯤ ꯁꯥꯏꯠꯇꯒꯤ, ꯀꯔꯝꯕ ꯁꯥꯏꯠꯇꯒꯤ ꯑꯩꯈꯣꯏꯒꯤ ꯃꯦꯗꯤꯀꯦꯜ ꯁꯥꯏꯠꯇꯒꯤ ꯀꯌꯥꯝ ꯄꯥꯡꯕ ꯌꯥꯏ, ꯑꯗꯨ ꯗꯤꯐ꯭ꯔꯦꯟ ꯁꯣꯁꯤꯌꯦꯜ ꯋꯦꯜꯐꯤꯌꯥꯔꯗꯒꯤ ꯍꯥꯏꯕ ꯌꯥꯏ, any department, every department can be involved ꯍꯥꯏꯇꯥꯔꯦ꯫ ꯃꯗꯨ ꯍꯤꯡꯗ ꯌꯥꯗꯕꯅꯤꯅ, ꯑꯦꯁ ꯑꯦ ꯖꯦꯅꯔꯦꯜ ꯀꯩꯅꯣ ꯑꯣꯏꯅ ꯑꯗꯨꯒꯤ ꯂꯥꯏꯟꯗꯨꯗ ꯂꯥꯛꯄ ꯃꯇꯝꯗ ꯑꯩꯈꯣꯏ ꯌꯥꯝ ꯅꯨꯡꯉꯥꯏꯇꯅ ꯍꯧꯖꯤꯛ ꯍꯥꯏꯕꯤꯔꯝꯕꯗꯨꯅꯤ꯫ ꯑꯩꯈꯣꯏ ꯃꯊꯪꯒꯤ ꯃꯤꯇꯤꯡꯗ ꯑꯃꯨꯛ ꯍꯦꯟꯅ ꯈꯔ ꯍꯦꯟꯅ ꯗꯤꯁꯀꯁ ꯇꯧꯔꯦ ꯍꯥꯏꯒ, ꯀꯔꯤ ꯀꯃꯥꯏꯅ ꯇꯧꯔꯒ ꯑꯩꯈꯣꯏꯅ ꯁꯣꯁꯤꯌꯦꯜ ꯏꯁꯨꯁꯤꯅ ꯍꯦꯟꯅ ꯑꯩꯈꯣꯏꯁꯤ ꯀꯃꯥꯏꯅ ꯇꯧꯔꯒ ꯅꯦꯒ꯭ꯂꯦꯛ ꯇꯧꯁꯤꯒꯦ, ꯁꯣꯁꯤꯌꯦꯜ ꯏꯁꯨꯁꯤ ꯂꯩꯇꯅꯕ ꯃꯣꯏꯅ ꯌꯥꯝ ꯅꯨꯡꯉꯥꯏꯅ ꯑꯩꯈꯣꯏꯒꯤ ꯍꯤꯡꯅꯕ ꯑꯩꯈꯣꯏꯒꯤ ꯂꯝꯕꯤꯗ ꯑꯩꯈꯣꯏꯅ ꯁꯦꯝꯕꯤꯅꯕ ꯑꯩꯈꯣꯏ ꯂꯣꯏꯅꯃꯛ ꯍꯣꯠꯅꯃꯤꯟꯅꯕ ꯑꯃ ꯗꯔꯀꯥꯔ ꯑꯣꯏ꯫